ꯂꯥꯏꯔꯕꯗꯣ ꯑꯩꯒꯤ ꯊꯋꯥꯏꯅꯤ, ꯑꯦꯄꯤꯁꯣꯗ 2꯫ ꯇꯣꯝꯕꯅ, "ꯁꯥꯔ, ꯒꯥꯔꯤ ꯗ꯭ꯔꯥꯏꯚꯔ ꯑꯗꯨ ꯂꯩꯖꯔꯦ꯫" ꯃꯅꯤꯅ, "ꯑꯦ, ꯇꯣꯝꯕ, ꯑꯩꯒꯤꯗꯤ ꯅꯪꯅ ꯐꯔꯦ ꯍꯥꯏꯕꯗꯣ ꯍꯦꯛꯇ ꯌꯥꯔꯦꯍꯦ꯫ ꯉꯁꯤꯗꯒꯤꯕꯨ ꯂꯥꯛꯅꯕ ꯍꯥꯏꯖꯤꯟꯈ꯭ꯔꯣꯗꯅ ꯍꯥ꯫ ꯉꯁꯤꯗꯤ ꯊꯕꯛꯁꯨ ꯌꯥꯝꯃꯤ꯫ ꯍꯪꯆꯤꯠꯇꯣ ꯅꯆꯟꯅꯨꯄꯤꯒꯤ ꯂꯩꯀꯣꯜꯁꯨ ꯁꯪꯒꯥꯒꯗꯕꯅꯤ꯫" "ꯁꯥꯔ, ꯑꯗꯨꯗꯤ ꯑꯩ ꯐꯣꯟꯗ ꯄꯥꯎ ꯑꯝꯇ ꯐꯥꯎꯅꯖꯔꯨꯈꯤꯒꯦ꯫" ꯑꯁꯤ ꯍꯥꯏꯔꯝꯗꯨꯅ ꯇꯣꯝꯕ ꯀꯥꯗꯨꯗꯒꯤ ꯊꯣꯛꯂꯛꯄꯗ ꯃꯦꯂꯣꯅ, "ꯇꯥ ꯇꯣꯝꯕ, ꯑꯩꯗꯤ ꯉꯔꯥꯡ ꯏꯀꯥꯎ ꯀꯥꯎꯔꯦ꯫ ꯑꯅꯟꯗꯁꯨ ꯀꯣꯜ ꯇꯧꯕꯤꯗ꯭ꯔꯦ꯫ ꯃꯥꯕꯨ ꯋꯥꯔꯧꯔꯝꯂꯅꯤ ꯇꯧꯔꯤꯁꯦ꯫" "ꯏꯕꯦꯝꯃ, ꯋꯥꯔꯧ ꯄꯨꯔꯧꯒ ꯍꯩꯕ ꯑꯉꯥꯡ ꯅꯠꯇꯦꯗ꯫ ꯑꯗꯣ ꯑꯅꯟꯗꯣ ꯉꯁꯤꯗꯒꯤ ꯁꯪꯕ꯭ꯔꯥꯅ ꯏꯕꯦꯝꯃꯅ ꯑꯝꯇ ꯍꯪꯕꯤꯌꯨ꯫ ꯏꯕꯦꯝꯃꯒꯤ ꯒꯥꯔꯤꯗꯣ ꯃꯥꯅ ꯊꯧꯅꯅꯕ ꯑꯩꯅ ꯁꯥꯔꯒꯤꯗ ꯑꯣꯏꯅ ꯇꯧꯔꯒꯦ꯫ ꯑꯩꯈꯣꯏ ꯁꯥꯔꯒꯁꯨ ꯄꯥꯎ ꯐꯥꯎꯅꯈ꯭ꯔꯦ꯫" "ꯑꯦ, ꯑꯅꯟꯅꯕꯨ ꯌꯥꯔꯛꯀꯗ꯭ꯔꯅꯦ ꯇꯥ ꯇꯣꯝꯕ?" "ꯃꯥꯅꯕꯨ ꯊꯕꯛ ꯇꯧꯅꯤꯡꯉꯗꯤ ꯑꯩꯒꯤ ꯑꯣꯐꯤꯁ ꯑꯗꯨꯗ ꯃꯦꯅꯦꯖꯔ ꯑꯣꯏꯅ ꯄꯨꯔꯕꯁꯨ ꯌꯥꯅꯤꯗ꯫" "ꯑꯦ, ꯑꯗꯨꯅ ꯏꯕꯦꯝꯃꯅ ꯍꯦꯛ ꯍꯥꯏꯖꯤꯜꯂꯣ꯫ ꯑꯗꯣ ꯃꯥꯕꯨꯗꯤ ꯑꯩꯅ ꯉꯔꯥꯡ ꯍꯥꯏꯕꯗ ꯌꯥꯔꯕꯅꯤ꯫ ꯑꯁ, ꯌꯥꯝꯅ ꯆꯝꯖꯕ ꯑꯉꯥꯡꯅꯤꯗ ꯏꯕꯦꯝꯃ꯫ ꯃꯃꯥ ꯃꯆꯥꯗ ꯂꯩꯖꯕ ꯖꯥꯠꯅꯤ꯫ ꯑꯅꯟꯗꯣ ꯄ꯭ꯔꯥꯏꯚꯦꯠ ꯁ꯭ꯀꯨꯜꯒꯤ ꯑꯣꯖꯥ ꯃꯆꯥ ꯑꯃ ꯑꯣꯏꯔꯤ ꯍꯥꯏ꯫ ꯍꯜꯂꯛꯂꯒꯅ ꯑꯉꯥꯡ ꯇ꯭ꯌꯨꯁꯟ ꯈꯔ ꯇꯧꯏ ꯍꯥꯏꯕ꯭ꯔꯥ ꯑꯩꯉꯣꯟꯗ ꯇꯝꯃꯤ꯫ ꯑꯣꯟꯊꯣꯛꯅꯁꯨ ꯅꯨꯡꯁꯤꯈ꯭ꯔꯦ꯫ ꯑꯗꯣ ꯄꯨꯝꯅꯃꯛꯁꯤꯗꯒꯤ ꯑꯩꯅ ꯏꯕꯦꯝꯃꯒꯤ ꯊꯕꯛꯇ ꯌꯥꯎꯔꯣ ꯍꯥꯏꯕꯁꯤꯗꯅꯦ, ꯂꯣꯏꯔꯦ, ꯍꯔꯥꯎꯈꯤꯕꯅ ꯃꯥꯗꯤ꯫" "ꯑꯣ, ꯍꯣꯏ꯫ ꯌꯥꯝꯅ ꯆꯝꯕ ꯃꯤꯗꯤ ꯃꯥꯜꯂꯤ꯫ ꯍꯣꯏ, ꯐꯔꯦ ꯇꯥ ꯇꯣꯝꯕ, ꯑꯩ ꯂꯣꯏꯁꯤꯜꯂꯨꯈꯤꯒꯦ꯫ ꯊꯕꯛ ꯈꯔ ꯉꯟꯅ ꯆꯠꯁꯤ ꯉꯁꯤꯗꯤ꯫" "ꯍꯣꯏ, ꯍꯣꯏ, ꯐꯅꯤ ꯏꯕꯦꯝꯃ꯫ ꯉꯁꯤꯗꯤ ꯗ꯭ꯔꯥꯏꯚꯔ ꯁꯤꯜꯂꯛꯄ ꯌꯥꯅ ꯂꯩꯔꯤꯀꯣ꯫" "ꯇꯥ ꯇꯣꯝꯕ, ꯃꯥꯕꯨ ꯉꯁꯤ ꯌꯥꯕꯨ ꯌꯥꯔꯛꯀꯗ꯭ꯔꯅꯦ?" "ꯑꯦ, ꯑꯩ ꯃꯑꯣꯡ ꯌꯦꯡꯖꯔꯒꯦ ꯏꯕꯦꯝꯃ꯫" "ꯍꯣꯏ, ꯐꯔꯦ ꯑꯗꯨꯗꯤ, ꯑꯩ ꯊꯕꯛ ꯈꯔꯁꯨ ꯂꯣꯏꯁꯤꯜꯂꯨꯈꯤꯒꯦ꯫" ꯇꯣꯝꯕꯗꯨ ꯃꯕꯨꯛꯅꯤꯡꯗ ꯑꯁꯨꯝꯅ ꯈꯟꯖꯩ, "ꯑꯩꯈꯣꯏꯒꯤ ꯏꯕꯦꯝꯃꯁꯤ ꯃꯤꯅꯨꯡꯁꯤꯗꯤ ꯂꯩꯕꯖꯥꯠꯅꯤ꯫ ꯀꯥꯟꯗꯦ, ꯀꯣꯜ ꯑꯃꯨꯛꯇ ꯇꯧꯔꯨꯈꯤꯒꯦ꯫ ꯑꯅꯟꯗꯨꯕꯨ ꯁ꯭ꯀꯨꯜ ꯆꯠꯂꯝꯃꯗ꯭ꯔꯅꯦ?" "ꯍꯜꯂꯣ, ꯏꯌꯥꯝꯕ꯫ ꯑꯌꯨꯛꯁꯤꯗ ꯀꯩ ꯂꯩꯔꯒꯦ?" "ꯍꯩꯃꯥ, ꯑꯌꯨꯛꯁꯤꯗꯅꯦ ꯅꯨꯡꯉꯥꯏꯕ ꯄꯥꯎ ꯄꯨꯔꯛꯂꯤꯅꯤꯅꯦꯍꯦ꯫ ꯍꯣ, ꯏꯕꯦꯝꯃꯒꯤ ꯗ꯭ꯔꯥꯏꯚꯔꯒꯤ ꯃꯇꯥꯡꯗꯣ ꯌꯥꯔꯦ, ꯈꯟꯅꯔꯕꯅꯤ꯫ ꯅꯪꯅ ꯌꯥꯔꯒꯗꯤ ꯉꯁꯤꯗꯒꯤ ꯂꯥꯛꯑꯣꯕꯨ ꯍꯥꯏꯔꯛꯏꯅꯦ꯫" "ꯍꯥ? ꯑꯁꯦꯡꯕꯒꯤꯔꯣ ꯏꯌꯥꯝꯕ?" "ꯍꯩꯃꯥ, ꯍꯧꯖꯤꯛꯄꯨ ꯑꯃꯨꯛ ꯐꯥꯒꯤ ꯇꯧꯈꯤꯗ꯭ꯔꯣ? ꯑꯗꯨꯅ ꯅꯪ ꯌꯥꯔꯗꯤ ꯂꯥꯛꯅꯕ ꯇꯧꯔꯣꯀꯣ꯫ ꯑꯗꯨꯗꯤ ꯅꯌꯥꯝꯕꯒꯤ ꯀꯔꯤ ꯀꯣꯡꯒꯅꯤ?" "ꯑꯁ, ꯏꯌꯥꯝꯕꯅ ꯆꯥꯅꯤꯡꯕꯗꯣ ꯍꯦꯛꯇ ꯄꯤꯖꯔꯒꯦ ꯑꯗꯨꯗꯤ꯫" "ꯅꯌꯥꯝꯕꯒꯤꯗꯤ ꯀꯔꯤꯁꯨ ꯄꯥꯝꯗꯤꯌꯦ꯫ ꯑꯉꯥꯡꯕꯗꯣ ꯀꯨꯏꯔꯦ ꯎꯈꯤꯗꯕ꯫ ꯑꯗꯨ ꯃꯆꯥ ꯑꯃꯇꯪ ꯄꯥꯏꯁꯤꯜꯂꯦꯔꯒ, ꯏꯅꯥꯎ ꯏꯕꯨꯡꯉꯣ, ꯅꯍꯥꯟꯒꯤ ꯉꯛꯆꯥꯎ ꯊꯦꯛꯄ ꯑꯗꯨꯒꯤ ꯋꯥꯊꯤꯗꯨ ꯉꯥꯡꯂꯨꯁꯤ꯫" "ꯑꯁ, ꯃꯥꯒꯤ ꯋꯥꯁꯤꯗꯤꯅꯦ ꯃꯌꯥꯝ ꯂꯩꯈ꯭ꯔꯦ꯫ ꯑꯩꯅꯦ ꯃꯔꯤ ꯃꯔꯤ ꯂꯤꯊꯔꯒꯦ꯫" "ꯍꯣꯏ ꯏꯌꯥꯝꯕ, ꯑꯩ ꯂꯥꯛꯅꯕ ꯇꯧꯖꯔꯒꯦ꯫" "ꯅꯪꯒꯤ ꯁ꯭ꯀꯨꯜꯗꯨꯅ ꯀꯃꯥꯏꯅ ꯇꯧꯕ?" "ꯀꯃꯥꯏ ꯇꯧꯅꯤꯒꯦ ꯏꯌꯥꯝꯕ? ꯍꯥꯎꯁꯤ ꯑꯃ ꯐꯥꯎꯔꯒꯗꯕꯨ ꯀꯗꯥꯏꯗꯒꯤ ꯁ꯭ꯀꯨꯜ ꯆꯠꯄꯅꯣꯗ? ꯇꯣꯛ ꯇꯥꯕꯅꯤ꯫ ꯏꯌꯥꯝꯕ, ꯌꯥꯔꯤꯃꯈꯩ ꯑꯩ ꯂꯥꯛꯅꯕ ꯇꯧꯔꯒꯦ, ꯂꯣꯏꯁꯤꯟꯖꯔꯨꯈꯤꯒꯦ꯫" "ꯑꯦ, ꯍꯥꯏ ꯍꯥꯏ, ꯅꯪꯅ ꯏꯕꯦꯝꯃꯗ ꯉꯥꯎꯖꯕ ꯅꯨꯡꯁꯤꯕꯁꯤꯗ ꯑꯣꯏꯔꯦ ꯑꯩꯅ ꯅꯇꯩꯃ ꯁꯤꯅꯤꯡꯂꯛꯏꯁꯦ꯫" "ꯑꯦ, ꯏꯌꯥꯝꯕ, ꯏꯇꯩꯃꯒꯤ ꯂꯤꯆꯩ ꯆꯥꯗꯕ ꯀꯨꯏꯔꯕ ꯃꯥꯟꯈ꯭ꯔꯦꯗ꯫" "ꯁꯦ, ꯁꯦ, ꯅꯪꯅ ꯉꯝꯃꯣ, ꯑꯗꯣ ꯂꯥꯛꯅꯕ ꯇꯧꯔꯣꯀꯣ, ꯑꯩ ꯉꯥꯏꯔꯝꯂꯒꯦ꯫" "ꯑꯍꯣꯏ, ꯏꯌꯥꯝꯕ꯫" ꯑꯁꯨꯝꯅ ꯑꯅꯟꯗꯨ ꯂꯣꯏꯁꯤꯟꯕ ꯂꯣꯏꯔꯗꯨꯅ ꯆꯠꯅꯕꯒꯤ ꯊꯣꯛꯂꯛꯄꯗ ꯃꯃꯥꯁꯨ ꯊꯦꯡꯅꯔꯦ꯫ "ꯍꯩꯃꯥ, ꯀꯩꯅꯣ, ꯆꯠꯂꯕ꯭ꯔꯣ ꯅꯪꯕꯣ?" "ꯄꯂꯦꯝ ꯏꯃꯥ, ꯑꯩ ꯍꯣꯔꯦꯟ ꯍꯜꯂꯛꯂꯒ ꯋꯥꯔꯤ ꯑꯗꯣ ꯐꯖꯅ ꯂꯤꯔꯒꯦ꯫ ꯊꯦꯡꯉꯦ, ꯃꯅꯝ ꯑꯝꯇ ꯅꯝꯕꯤꯔꯨ ꯂꯥꯛꯑꯣꯁꯦ꯫" "ꯀꯗꯥꯏꯗꯅꯣꯅꯦ? ꯁꯦ, ꯁꯦ, ꯐꯖꯅ ꯊꯣꯛꯑꯣ꯫ ꯒꯥꯔꯤꯒꯗꯣ ꯌꯦꯡ ꯌꯦꯡꯗꯅ ꯊꯧꯀꯣ ꯏꯕꯨꯡꯉꯣ꯫ ꯅꯠꯇꯦ, ꯅꯪꯕꯨ ꯆꯥꯛ ꯑꯃꯠꯇ ꯆꯥꯔꯔꯣꯏꯗ꯭ꯔꯣ?" "ꯏꯃꯥ, ꯏꯃꯥ ꯑꯣꯏꯅ ꯐꯖꯅ ꯆꯥꯊꯣꯛꯂꯝꯃꯣ꯫ ꯑꯩ ꯅꯃꯧ ꯅꯨꯄꯤ ꯂꯨꯝꯕ ꯆꯠꯂꯨꯈꯤꯒꯦ꯫" ꯑꯁꯤ ꯍꯥꯏꯗꯨꯅ ꯒꯥꯔꯤ ꯑꯗꯨ ꯊꯧꯔꯒ ꯆꯠꯈꯤꯔꯝꯃꯤ꯫ ꯃꯃꯥꯗꯨ ꯃꯆꯥꯅ ꯆꯠꯈꯤꯕ ꯑꯗꯨ ꯌꯦꯡꯗꯨꯅ ꯂꯩꯍꯧꯔꯤ꯫ ꯃꯆꯤꯟꯗꯅ, "ꯊꯤꯗ ꯑꯉꯥꯎꯕꯁꯤꯗꯤ, ꯑꯁꯤ ꯍꯥꯏꯗꯨꯅ ꯃꯣꯃꯣꯟ ꯅꯣꯛꯆꯔꯤ꯫ ꯁꯣꯝꯗꯅ ꯃꯦꯂꯣꯅ, "ꯃꯃꯥ, ꯃꯥ!" "ꯇꯥꯔꯦ, ꯇꯥꯔꯦ, ꯏꯆꯥꯕꯨ ꯀꯩꯗꯧꯔꯒꯦ? ꯇꯥ ꯇꯣꯝꯕꯗꯨꯕꯨ ꯂꯣꯏꯁꯤꯟꯈ꯭ꯔꯖꯥꯠꯂꯣ?" "ꯍꯩꯃꯥ, ꯅꯣꯏ ꯇꯥ ꯇꯣꯝꯕ ꯍꯣꯏꯗꯤ ꯉꯁꯥꯏꯅ ꯂꯣꯏꯗꯅ ꯅꯄꯥꯒ ꯀꯅꯥꯒꯅꯣ ꯑꯃꯁꯨ ꯌꯥꯎꯔꯤꯅꯦ, ꯃꯄꯥꯟꯗ ꯋꯥꯔꯤ ꯁꯥꯟꯅꯔꯤꯌꯦ꯫" ꯃꯦꯂꯣꯗꯨ ꯃꯕꯨꯛꯅꯤꯡꯗ ꯑꯅꯟ ꯂꯥꯛꯑꯝꯃꯅꯤ ꯍꯥꯏꯗꯨꯅ ꯈꯟꯖꯗꯨꯅ ꯂꯣꯏꯁꯤꯜꯂꯝꯃꯤ꯫ ꯂꯣꯏꯁꯤꯟꯕ ꯂꯣꯏꯔꯗꯨꯅ ꯃꯄꯥꯟꯗ ꯊꯣꯛꯂꯛꯂꯕ ꯃꯇꯨꯡꯗ ꯃꯦꯂꯣꯅ, "ꯁꯣꯔꯤ, ꯁꯣꯔꯤ, ꯑꯩ ꯀꯥꯎꯕꯗꯤ ꯅꯠꯇꯦ꯫ ꯊꯕꯛꯅ ꯌꯥꯗꯕꯒꯤ ꯀꯣꯐꯤꯁꯨ ꯊꯛꯃꯤꯟꯅꯕ ꯐꯪꯈꯤꯗ꯭ꯔꯦ꯫ ꯉꯁꯤꯗꯤ ꯁꯣꯏꯗꯅ ꯑꯩꯅ ꯑꯣꯏꯅ ꯄꯤꯊꯛꯂꯒꯦ꯫" "ꯍꯩꯃꯥ, ꯏꯆꯥꯕꯨ ꯑꯅꯟꯒ ꯍꯥꯟꯅ ꯃꯁꯛ ꯈꯪꯅꯕ꯭ꯔꯣ?" "ꯕꯕꯥ, ꯑꯅꯟꯁꯦ ꯌꯥꯝꯅ ꯐꯕ ꯃꯤꯅꯤ꯫ ꯇꯥ ꯇꯣꯝꯕ ꯏꯕꯥꯅꯤꯅ ꯍꯜꯂꯛꯄꯒꯤ ꯂꯝꯕꯤꯗ ꯒꯥꯔꯤ ꯇꯥꯌꯔ ꯄꯝꯆꯔ ꯑꯣꯏꯔꯛꯄꯗꯣ ꯃꯥꯅ ꯃꯇꯦꯡ ꯆꯥꯎꯅ ꯄꯥꯡꯕꯤꯔꯛꯈꯤꯕꯅꯤ꯫" "ꯑꯣ, ꯑꯣ, ꯐꯔꯦ, ꯐꯔꯦ꯫ ꯑꯗꯨꯅꯤꯗꯅ, ꯑꯗꯨꯝꯅ ꯃꯤ ꯑꯃꯒꯤ ꯑꯋꯥꯕ ꯎꯕꯗꯅꯦ ꯃꯇꯦꯡ ꯄꯥꯡꯕꯁꯦ ꯏꯄꯥꯗꯤ ꯌꯥꯝꯅ ꯅꯨꯡꯉꯥꯏꯖꯩꯅꯦꯍꯦ꯫" ꯑꯅꯟꯅ, "ꯍꯣꯏ ꯄꯥꯕꯨꯡ꯫" ꯇꯣꯝꯕꯅ, "ꯑꯗꯨꯒꯤ ꯋꯥꯕꯨꯗꯤ ꯄꯥꯕꯨꯡ, ꯑꯩꯈꯣꯏ ꯏꯅꯥꯎꯁꯦ ꯃꯕꯨꯛꯀꯁꯦ ꯈꯨꯐ ꯑꯃꯅꯤꯍꯦ꯫ ꯒ꯭ꯌꯥꯟꯒꯁꯨ ꯌꯥꯝꯅ ꯇꯥꯏ꯫ ꯃꯥꯃꯨꯛ ꯏꯪ ꯇꯞꯄ ꯏꯅꯥꯎꯁꯤꯗꯤ ꯑꯩꯗꯤ꯫" ꯃꯔꯛ ꯑꯁꯤꯗ ꯄ꯭ꯔꯀꯥꯁꯇꯨ ꯒꯥꯔꯤ ꯊꯧꯖꯤꯜꯂꯛꯂꯝꯃꯤ꯫ ꯉꯥꯡꯅꯔꯝꯃꯤꯕ ꯋꯥ ꯑꯗꯨ ꯆꯞ ꯂꯦꯞꯅꯈ꯭ꯔꯦ꯫ ꯒꯥꯔꯤ ꯑꯗꯨ ꯈꯥꯝꯂꯗꯨꯅ ꯃꯈꯣꯏꯒꯤ ꯃꯅꯥꯛꯇ ꯆꯪꯂꯛꯂꯝꯃꯤ꯫ "ꯄꯥꯕꯨꯡ꯫" "ꯑꯦ, ꯑꯦ, ꯄ꯭ꯔꯀꯥꯁ, ꯂꯥꯛꯂꯤꯕ꯭ꯔꯥ? ꯅꯄꯥꯗꯤ ꯌꯨꯝꯗ ꯂꯩꯍꯧꯕ꯭ꯔꯣ? ꯀꯩ ꯀꯩ ꯆꯥꯍꯧꯔꯦ ꯅꯄꯥꯕꯨ?" "ꯄꯥꯕꯨꯡꯒ ꯑꯩꯈꯣꯏ ꯐꯥꯗꯔꯒꯁꯦ ꯇꯠꯅ ꯊꯥꯅꯕ ꯌꯥꯕ ꯅꯠꯇꯦꯗ꯫ ꯑꯩꯈꯣꯏ ꯐꯥꯗꯔꯅꯁꯨ ꯄꯥꯕꯨꯡ ꯍꯣꯏꯗ ꯆꯪꯂꯛꯀꯅꯤ ꯍꯥꯏꯕꯗꯨꯗ ꯁꯤ ꯄꯥꯏꯈꯣꯅ ꯁꯦꯝꯒ ꯂꯐꯣꯏꯒꯁꯦ ꯄꯥꯕꯨꯡꯒꯤꯅꯦꯅ ꯄꯤꯔꯛꯂꯤꯕꯅꯤ꯫" ꯇꯟꯖꯥ ꯑꯗꯨꯗ ꯇꯣꯝꯕꯅ, "ꯑꯦ, ꯁꯥꯔ, ꯑꯗꯨꯗꯤ ꯊꯦꯡꯂꯦ, ꯊꯣꯛꯂꯁꯤꯔꯥ? ꯄꯨꯡꯁꯦ ꯌꯥꯗ꯭ꯔꯦ꯫ ꯑꯩꯈꯣꯏ ꯏꯕꯦꯝꯃꯁꯤꯅ ꯑꯩꯈꯣꯏ ꯑꯅꯟꯅ ꯊꯤꯟꯖꯍꯧꯔꯁꯅꯤ꯫" "ꯍꯣꯏꯅꯦꯍꯦ, ꯉꯥꯡꯅꯔꯤꯉꯩꯗ ꯃꯇꯝꯒꯁꯦ ꯑꯥ ꯌꯧꯈ꯭ꯔꯦ꯫ ꯑꯦ, ꯏꯕꯨꯡꯉꯣ ꯄ꯭ꯔꯀꯥꯁ, ꯅꯪ ꯉꯥꯏꯍꯥꯛ ꯂꯩꯍꯧꯈꯣꯀꯣ꯫ ꯅꯪ ꯄꯥꯕꯨꯡꯁꯦ ꯏꯕꯦꯝꯃꯒꯤ ꯂꯩꯀꯣꯜꯗꯨ ꯍꯪꯆꯤꯠ ꯁꯪꯒꯥꯒꯗꯕꯅꯤ꯫ ꯑꯗꯨꯒꯤꯅꯦ ꯑꯋꯥꯠ ꯑꯄꯥ ꯈꯔ ꯌꯦꯡꯁꯤꯜꯂꯨꯈꯤꯒꯦ꯫ ꯑꯅꯟ, ꯅꯆꯟꯅꯨꯄꯤꯒ ꯊꯕꯛ ꯏꯪꯈꯥꯡꯗꯣ ꯐꯖꯅ ꯆꯠꯃꯤꯟꯅꯔꯣꯀꯣ꯫" "ꯁꯥꯔ, ꯑꯗꯨꯗꯤ ꯊꯣꯛꯂꯁꯤꯔꯥ?" ꯑꯁꯤ ꯍꯥꯏꯔꯗꯨꯅ ꯇꯣꯝꯕ ꯑꯃꯗꯤ ꯃꯅꯤꯗꯨ ꯊꯣꯛꯈ꯭ꯔꯦ꯫ ꯄ꯭ꯔꯀꯥꯁꯅ ꯃꯃꯤꯠꯇꯨ ꯀꯨꯞꯇꯅ ꯑꯅꯟꯗ ꯌꯥꯝꯅ ꯅꯨꯡꯉꯥꯏꯇꯅ ꯅꯨꯡꯁꯤꯗꯅ ꯃꯃꯤꯠ ꯑꯗꯨ ꯈꯥꯅ ꯌꯦꯡꯂꯛꯂꯝꯃꯤ꯫ ꯄ꯭ꯔꯀꯥꯁꯅ, "ꯃꯦꯂꯣ, ꯑꯩ ꯊꯤꯜꯂꯝꯃꯒꯦ, ꯂꯥꯛꯑꯣꯗꯅ꯫" "ꯌꯥꯅꯤꯌꯦ, ꯃꯥꯒꯤ ꯃꯤꯡꯅ ꯑꯅꯟ ꯀꯧꯏ꯫" "ꯍꯥꯏ, ꯑꯩꯒꯤ ꯃꯤꯡ ꯑꯅꯟ꯫" "ꯍꯥꯏ, ꯑꯩꯒꯤꯗꯤ ꯈꯪꯂꯝꯃꯅꯤꯅ ꯈꯜꯂꯤ꯫ ꯉꯁꯥꯏꯗꯒꯤ ꯑꯩꯒꯤ ꯃꯤꯡꯗ ꯉꯥꯡꯂꯕꯅꯤꯅ꯫ ꯁꯣꯝ ꯀꯩꯀꯩꯗꯤ ꯍꯣꯠꯅꯕꯤꯔꯤ?" "ꯃꯥꯁꯦ ꯒ꯭ꯌꯥꯟ ꯌꯥꯝ ꯇꯥꯕ ꯃꯤꯅꯤ꯫ ꯁ꯭ꯀꯨꯜ ꯑꯃꯒꯤ ꯑꯣꯖꯥ ꯑꯣꯏꯅ ꯄꯨꯗꯨꯅ ꯂꯩꯔꯤ꯫ ꯑꯗꯨꯒ ꯑꯉꯥꯡ ꯇ꯭ꯌꯨꯁꯟꯁꯨ ꯈꯔ ꯈꯔ ꯂꯧꯋꯦ ꯍꯥꯏ꯫" ꯃꯦꯂꯣꯅ ꯑꯁꯨꯝꯅ ꯄꯥꯎꯈꯨꯝ ꯄꯤꯕ ꯑꯗꯨꯗ ꯑꯅꯟꯗꯤ ꯃꯦꯂꯣꯕꯨ ꯅꯨꯡꯁꯤꯔꯤꯉꯩ ꯃꯊꯛ ꯑꯁꯤꯗ ꯑꯃꯨꯛꯀ ꯍꯦꯟꯅ ꯅꯨꯡꯁꯤꯖꯈ꯭ꯔꯦ꯫ ꯃꯥꯏꯊꯣꯡꯗ ꯃꯣꯃꯣꯟ ꯅꯣꯛꯆꯔꯒ ꯃꯦꯂꯣꯕꯨ ꯌꯦꯡꯖꯔꯝꯃꯤ꯫ ꯃꯥꯒꯤ ꯃꯑꯣꯡ ꯑꯗꯨ ꯎꯕꯗ ꯄ꯭ꯔꯀꯥꯁꯇꯨ ꯁꯥꯎꯅꯤꯡꯕꯅ ꯂꯣꯏꯈ꯭ꯔꯦ꯫ ꯄ꯭ꯔꯀꯥꯁꯅ, "ꯑꯗꯨꯗꯤ ꯃꯥ ꯂꯥꯏꯔꯕ ꯃꯆꯥ?" "ꯀꯩꯅꯣ ꯄ꯭ꯔꯀꯥꯁ, ꯅꯪꯒꯤ ꯐꯥꯒꯤꯗꯣ ꯃꯇꯥꯡ ꯌꯥꯝꯅ ꯆꯥꯗꯦ꯫" "ꯃꯦꯂꯣ, ꯀꯩꯁꯨ ꯈꯟꯗꯦ, ꯍꯥꯏꯁꯅꯨꯗ꯫ ꯑꯩ ꯂꯥꯏꯔꯕ ꯏꯃꯥ ꯏꯕꯥꯅꯤꯇꯪ ꯂꯩꯖꯕꯅꯤ꯫ ꯑꯗꯣ ꯑꯩꯅ ꯂꯥꯏꯔꯕ ꯑꯣꯏꯔꯁꯨ ꯉꯁꯤ ꯐꯥꯎꯕ ꯀꯅꯥꯒꯤ ꯃꯐꯝꯗꯒꯤ ꯅꯤꯔꯒ ꯆꯥꯔꯛꯇ꯭ꯔꯤ꯫ ꯏꯁꯥꯒꯤ ꯍꯨꯃꯥꯡ ꯃꯃꯟꯅ ꯍꯣꯠꯅꯖꯔꯒ ꯂꯥꯏꯔꯕ ꯏꯃꯥꯕꯨ ꯑꯃꯨꯛꯇꯪꯗꯤ ꯅꯨꯡꯉꯥꯏꯅ ꯊꯝꯒꯦ ꯈꯜꯂꯤꯕꯅꯤ꯫" "ꯑꯗꯨꯗꯤ ꯅꯁꯥ ꯅꯎꯒꯗꯣ ꯐꯨꯗꯦꯛꯎꯅꯦ, ꯅꯨꯡꯉꯥꯏꯅ ꯊꯝꯅꯕ ꯅꯣꯏ ꯏꯃꯥꯗꯣ꯫" ꯉꯥꯡꯂꯛꯂꯤꯕ ꯋꯥ ꯑꯗꯨ ꯇꯥꯕꯗ ꯅꯨꯡꯉꯥꯏꯇꯕꯗꯒꯤ ꯃꯦꯂꯣꯅ ꯄ꯭ꯔꯀꯥꯁꯀꯤ ꯈꯨꯠ ꯄꯥꯏꯗꯨꯅ ꯆꯤꯡꯊꯣꯛꯂꯒ ꯒꯥꯔꯤ ꯑꯗꯨ ꯊꯧꯅꯅꯕ ꯀꯥꯈꯠꯂꯣ ꯍꯥꯏꯅ ꯍꯥꯏꯔꯤ꯫ "ꯑꯅꯟ, ꯑꯩꯒꯤ ꯒꯥꯔꯤ ꯃꯅꯤꯡꯗ ꯏꯟꯅꯔꯛꯎꯀꯣ, ꯑꯣꯐꯤꯁ ꯇꯝꯅ ꯂꯥꯛꯑꯣ ꯀꯣ꯫" ꯑꯁꯤ ꯍꯥꯏꯔꯒ ꯒꯥꯔꯤ ꯑꯗꯨ ꯊꯧꯗꯣꯛꯈ꯭ꯔꯦ꯫ ꯑꯅꯟꯁꯨ ꯒꯥꯔꯤ ꯑꯗꯨ ꯊꯧꯗꯣꯛꯇꯨꯅ ꯃꯈꯣꯏꯒꯤ ꯃꯅꯤꯡꯗ ꯃꯥꯒꯤ ꯃꯦꯂꯣꯅ ꯍꯥꯏꯕꯗꯨ ꯏꯟꯗꯨꯅ ꯇꯞꯅ ꯊꯧꯔꯛꯂꯝꯃꯤ꯫ "ꯀꯩꯅꯣ ꯅꯪꯅ ꯑꯅꯟꯗ ꯍꯥꯏꯔꯤ ꯃꯌꯥꯝꯗꯨꯕꯣ? ꯃꯤ ꯇꯥꯔꯒ ꯅꯨꯡꯉꯥꯏꯒꯗ꯭ꯔꯣ? ꯑꯅꯟꯁꯦ ꯈꯔ ꯇꯞꯆꯕꯒꯤ ꯐꯔꯤꯅꯤ꯫ ꯑꯐꯤꯡꯕ ꯃꯤ ꯑꯣꯏꯔꯝꯂꯗꯤ ꯁꯣꯏꯗꯅ ꯈꯠꯅꯔꯛꯀꯅꯤ꯫ ꯑꯗꯨꯝꯅ ꯃꯤꯉꯣꯟꯗ ꯍꯥꯏꯒꯅꯨ, ꯑꯩ ꯇꯥꯕ ꯅꯨꯡꯉꯥꯏꯇꯦ꯫" "ꯑꯦ, ꯑꯩꯅ ꯍꯥꯏꯕ ꯑꯗꯨꯗ ꯀꯩ ꯁꯣꯏꯕ ꯂꯩꯔꯕꯒꯦ? ꯂꯥꯏꯔꯕꯕꯨ ꯂꯥꯏꯔꯕ ꯍꯥꯏꯕꯅꯤ ꯀꯩꯅꯣ ꯏꯕꯦꯝꯃ꯫ ꯃꯣꯏꯒꯨꯝꯕꯁꯤꯅꯤꯅꯦ ꯌꯥꯝꯅ ꯇꯧ ꯉꯝꯃꯤꯁꯦ꯫ ꯅꯪꯅ ꯅꯪꯒꯤ ꯗ꯭ꯔꯥꯏꯚꯔꯒ ꯃꯥ ꯑꯣꯏꯍꯟꯕꯁꯤ ꯑꯩꯗꯤ ꯄꯥꯝꯗꯦꯕꯣ꯫ ꯇꯥ ꯇꯣꯝꯕ ꯊꯧꯍꯜꯂꯨ ꯌꯥꯗ꯭ꯔꯣ ꯑꯗꯨꯝ?" "ꯑꯁ, ꯄ꯭ꯔꯀꯥꯁ, ꯋꯥꯈꯜꯁꯦ ꯈꯔ ꯆꯥꯎꯊꯣꯛꯄ ꯇꯝꯁꯤ, ꯀꯩꯗꯧꯔꯒꯦ?" "ꯍꯣꯏꯅꯦ, ꯑꯩ ꯋꯥꯈꯜꯁꯦ ꯆꯥꯎꯊꯣꯛꯂꯒꯦ꯫ ꯂꯨꯍꯣꯡꯕꯁꯦ ꯈꯔ ꯊꯨꯖꯅꯕ ꯇꯧꯁꯤ꯫ ꯃꯦꯂꯣ, ꯑꯩ ꯁꯨꯃꯥꯏꯅ ꯁꯨꯝ ꯂꯩꯕꯁꯤ ꯑꯩ ꯄꯥꯝꯗꯦ꯫" ꯍꯣꯡꯗꯧꯔꯦ ꯈꯪ ꯂꯩꯔꯕꯅꯤ꯫ ꯃꯇꯝ ꯈꯔꯈꯛ ꯏꯃꯥ ꯏꯄꯥꯒꯤ ꯃꯅꯥꯛꯇ ꯂꯩꯈꯤꯒꯦ ꯈꯟꯅ ꯅꯉꯣꯟꯗꯒꯤ ꯃꯇꯝ ꯂꯧꯕꯅꯤ꯫ ꯌꯥꯔꯦ, ꯍꯧꯖꯤꯛꯇꯤ ꯏꯃꯥ ꯄꯥꯕꯨꯡꯗꯣ ꯏꯕꯥꯅꯤ ꯆꯪꯗꯅ ꯌꯦꯡꯁꯤꯟꯒꯅꯤ ꯈꯪ ꯂꯩꯔꯕꯅꯤ꯫ ꯑꯩ ꯀꯨꯏꯅ ꯂꯩꯕ ꯄꯥꯝꯗꯦ꯫ ꯐꯦꯕ꯭ꯔꯨꯋꯥꯔꯤ ꯊꯥꯁꯤ ꯌꯥꯝ ꯐꯩ, ꯍꯣꯡꯅꯅꯕ ꯇꯧꯔꯁꯤ꯫ ꯁꯤꯗ ꯂꯦꯞꯅꯔꯁꯤ꯫ ꯑꯩ ꯑꯩꯈꯣꯏ ꯐꯥꯗꯔꯗꯁꯨ ꯍꯥꯏꯈ꯭ꯔꯕꯅꯤ꯫ ꯄ꯭ꯔꯀꯥꯁꯀꯤ ꯋꯥꯗꯨ ꯇꯥꯕꯗ ꯃꯦꯂꯣꯗꯨ ꯃꯃꯤꯠꯇꯃꯛ ꯌꯦꯡꯉꯤ, ꯄꯥꯎꯈꯨꯝꯗꯤ ꯄꯤꯈꯤꯗ꯭ꯔꯦ꯫ ꯉꯥꯡꯅꯔꯤꯉꯩ ꯃꯔꯛ ꯑꯗꯨꯗ ꯑꯣꯐꯤꯁꯁꯨ ꯌꯧꯁꯤꯜꯂꯛꯂꯦ꯫ ꯃꯦꯂꯣꯅ, "ꯑꯩ ꯂꯩꯍꯧꯔꯒꯦꯀꯣ꯫" "ꯎꯝ, ꯍꯣꯔꯦꯟ ꯑꯩ ꯂꯧꯕ ꯂꯥꯛꯀꯦ꯫" "ꯌꯥꯔꯅꯤꯌꯦ, ꯑꯅꯟꯒ ꯑꯗꯨꯝ ꯂꯥꯛꯑꯒꯦ꯫" "ꯑꯗꯨꯗ ꯈꯪꯗꯦ, ꯑꯩ ꯂꯥꯛꯀꯅꯤ, ꯑꯩ ꯆꯠꯂꯦ꯫" ꯑꯁꯤ ꯍꯥꯏꯔꯒ ꯒꯥꯔꯤ ꯑꯗꯨ ꯊꯧꯗꯣꯛꯇꯨꯅ ꯆꯠꯈ꯭ꯔꯦ꯫ ꯑꯅꯟꯁꯨ ꯒꯥꯔꯤ ꯑꯗꯨ ꯊꯧꯖꯤꯜꯂꯛꯂꯝꯃꯤ꯫ ꯄ꯭ꯔꯀꯥꯁꯇꯨ ꯃꯃꯤꯠꯇꯨ ꯈꯥꯅ ꯑꯅꯟꯗ ꯌꯦꯡꯂꯝꯃꯤ꯫ ꯇꯧꯔꯤꯕ ꯃꯇꯧ ꯑꯗꯨ ꯃꯦꯂꯣꯅꯁꯨ ꯎꯔꯦ꯫ ꯑꯅꯟꯅ, "ꯃꯦꯝ, ꯒꯥꯔꯤꯁꯦ ꯑꯁꯤꯗ ꯈꯥꯝꯖꯔꯝꯃꯒꯦ꯫" "ꯑꯩꯉꯣꯟꯗ ꯃꯦꯝ ꯍꯥꯏꯒꯅꯨ, ꯑꯅꯟ, ꯃꯦꯂꯣ ꯑꯗꯨꯝ ꯀꯧꯋꯣ꯫ ꯒꯥꯔꯤꯁꯦ ꯊꯧꯗꯣꯛꯂꯝꯃꯣ꯫ ꯑꯩ ꯃꯅꯨꯡꯗ ꯐꯥꯏꯜꯁꯦ ꯑꯝꯇꯪ ꯁꯤꯟꯅꯔꯝꯈꯤꯒꯦ꯫ ꯉꯥꯛꯇꯪ ꯉꯥꯏꯔꯝꯃꯨꯀꯣ꯫" ꯑꯁꯤ ꯍꯥꯏꯗꯨꯅ ꯃꯦꯂꯣꯗꯨ ꯆꯪꯈ꯭ꯔꯦ꯫ ꯑꯅꯟ ꯒꯥꯔꯤ ꯃꯅꯨꯡꯗꯨꯗ ꯃꯦꯂꯣꯕꯨ ꯊꯣꯔꯛꯄ ꯉꯥꯏꯔꯤ꯫ ꯃꯔꯛꯁꯤꯗ ꯃꯦꯂꯣꯁꯨ ꯊꯣꯛꯂꯛꯏ꯫ ꯑꯅꯟꯅ ꯃꯕꯨꯛꯅꯤꯡꯗ ꯑꯁꯨꯝꯅ ꯈꯟꯖꯩ, "ꯑꯁꯨꯛ ꯅꯨꯡꯁꯤꯕ ꯅꯪꯁꯦ ꯃꯤꯒꯤ ꯑꯣꯏꯈꯤꯅꯤ ꯈꯪꯅ ꯈꯪꯅ ꯀꯔꯤꯒꯤ ꯑꯩꯅ ꯅꯪꯕꯨ ꯅꯨꯡꯁꯤꯔꯨꯔꯤꯕ?" "ꯑꯅꯟ, ꯑꯅꯟ, ꯌꯥꯔꯦ ꯊꯧꯔꯣ꯫" ꯃꯃꯤꯠꯇꯨ ꯀꯨꯞꯇꯦ, ꯃꯦꯂꯣꯗ ꯌꯦꯡꯗꯨꯅ ꯇꯔꯪ ꯑꯃꯗ ꯂꯩ꯫ "ꯑꯅꯟ, ꯀꯩꯗꯧꯔꯒꯦ? ꯊꯧꯔꯣ꯫" "ꯊꯧꯔꯒꯦ꯫ ꯀꯗꯥꯏꯗ ꯆꯠꯁꯤꯒꯦ?" "ꯑꯩ ꯍꯥꯏꯔꯛꯀꯦ, ꯅꯪ ꯃꯐꯝꯗꯣ ꯈꯪꯂꯔꯣꯏ꯫ ꯂꯝꯕꯤꯗꯣ ꯑꯩ ꯇꯥꯛꯂꯒꯦ꯫" "ꯑꯅꯟ, ꯑꯁꯤꯒꯤ ꯀꯦꯐꯦꯁꯤꯗ ꯈꯥꯝꯃꯣ, ꯀꯣꯐꯤ ꯑꯃꯃꯝ ꯊꯛꯂꯨꯈꯤꯁꯦ꯫" "ꯍꯣꯏ꯫" ꯑꯁꯨꯝꯅ ꯀꯣꯐꯤ ꯊꯛꯂꯤꯉꯩ ꯃꯦꯂꯣꯒꯤ ꯐꯣꯟꯗ ꯄ꯭ꯔꯀꯥꯁꯀꯤ ꯀꯣꯜ ꯂꯥꯛꯂꯝꯃꯤ꯫ "ꯍꯜꯂꯣ, ꯄ꯭ꯔꯀꯥꯁ꯫ ꯀꯗꯥꯏ ꯂꯩꯒꯦ? ꯑꯣꯐꯤꯁꯇꯒ ꯂꯩꯔꯝꯗꯦꯅ꯫ ꯑꯩꯗꯣ ꯂꯝꯕꯤꯗꯒꯤ ꯑꯃꯨꯛ ꯍꯜꯂꯛꯏꯅꯤ꯫ ꯅꯣꯏ ꯃꯥꯅ ꯅꯪꯗꯣ ꯄꯨꯔꯒ ꯑꯝꯇ ꯂꯥꯛꯑꯣꯅ꯫ ꯑꯩꯈꯣꯏ ꯐꯦꯃꯤꯂꯤꯁꯨ ꯂꯣꯏꯅ ꯄꯨꯜꯂꯤ ꯃꯥꯜꯂꯦ꯫ ꯀꯣꯜ ꯇꯧꯔꯒ ꯑꯩꯉꯣꯟꯗ ꯍꯥꯏꯔꯛꯄꯅꯦ꯫" "ꯑꯗꯨꯗꯤ ꯅꯪ ꯆꯠꯂꯝꯃꯣ, ꯑꯩꯁꯨ ꯌꯧꯁꯤꯜꯂꯛꯑꯒꯦ꯫ ꯅꯪꯗꯤ ꯀꯅꯥꯒ ꯂꯥꯛꯇꯣꯔꯤꯕ?" ꯂꯤꯟꯊꯣꯏꯗꯨ ꯃꯄꯨꯛꯅꯤꯡꯗ ꯀꯔꯤꯁꯨ ꯈꯜꯂꯨꯗꯅ ꯑꯅꯟꯒ ꯀꯣꯐꯤ ꯑꯝꯇꯪ ꯊꯛꯃꯤꯟꯅꯈꯤꯁꯦꯅ ꯊꯛꯏꯌꯦ꯫ ꯁꯤ ꯂꯣꯏꯔꯒ ꯑꯗꯨꯝ ꯍꯥꯏꯗꯃꯤꯟꯅꯔꯛꯑꯒꯦ꯫ "ꯑꯩ ꯋꯥꯁꯦ ꯌꯥꯝꯅ ꯉꯥꯡꯅꯤꯡꯗꯦ꯫ ꯅꯪ ꯀꯥꯏꯗꯅꯣ ꯂꯩꯔꯤꯁꯦ? ꯃꯐꯝꯗꯣ ꯍꯥꯏꯔꯛꯑꯣ꯫" "ꯀꯩꯅꯣ, ꯏꯕꯥꯅꯤꯒꯤ ꯊꯛꯐꯝꯗꯨꯗꯅꯦ꯫" ꯑꯁꯤ ꯍꯥꯏꯗꯨꯅ ꯀꯣꯜ ꯑꯗꯨ ꯄ꯭ꯔꯀꯥꯁꯅ ꯀꯛꯈ꯭ꯔꯦ꯫ ꯑꯅꯤꯗꯨꯁꯨ ꯀꯣꯐꯤ ꯑꯗꯨ ꯊꯛꯅ ꯊꯛꯅ ꯋꯥꯔꯤ ꯋꯥꯇꯥꯏ ꯈꯔ ꯁꯥꯟꯅꯔꯝꯃꯤ꯫ ꯑꯅꯟ ꯅꯨꯄꯤ ꯑꯗꯨꯅ ꯅꯣꯛꯆꯕ ꯃꯇꯧ ꯑꯗꯨ ꯎꯕꯗ ꯃꯕꯨꯛꯅꯤꯡꯗꯨ ꯄꯦꯟꯖꯔꯝꯃꯤ꯫ ꯃꯔꯛꯁꯤꯗ ꯄ꯭ꯔꯀꯥꯁꯇꯨ ꯌꯧꯁꯤꯜꯂꯛꯂꯦ꯫ ꯃꯦꯂꯣꯒꯤ ꯃꯅꯥꯛ ꯇꯝꯅ ꯈꯤꯇꯪ ꯁꯥꯎꯔꯞꯅ, "ꯋꯦꯇꯔ, ꯀꯣꯐꯤ ꯑꯍꯨꯝꯇꯪꯒ꯫" "ꯍꯩꯃꯥ, ꯑꯩ ꯑꯗꯨꯝ ꯂꯥꯛꯑꯒꯦ ꯍꯥꯏꯔꯗꯨꯕꯨ?" "ꯃꯦꯝ, ꯀꯣꯐꯤꯁꯨ ꯊꯛꯄ ꯂꯣꯏꯔꯕꯅꯤꯅ ꯑꯩ ꯒꯥꯔꯤꯗ ꯉꯥꯏꯖꯔꯝꯃꯒꯦ꯫" "ꯉꯥꯏꯈꯣ, ꯉꯥꯏꯕ ꯌꯥꯔꯣꯏ, ꯁꯤꯗ ꯐꯝꯈꯣ꯫ ꯍꯥꯏꯈ꯭ꯔꯤꯕ ꯀꯣꯐꯤꯁꯦ ꯑꯩꯈꯣꯏ ꯑꯍꯨꯝꯃꯛꯀꯤꯅꯤ, ꯑꯩ ꯏꯇꯣꯝꯇꯒꯤ ꯅꯠꯇꯦ꯫" ꯄ꯭ꯔꯀꯥꯁꯀꯤꯁꯤ ꯁꯥꯎꯅ ꯉꯥꯡꯉꯛꯄ ꯃꯇꯧꯅꯤ꯫ ꯃꯗꯨ ꯎꯕꯗ ꯃꯦꯂꯣꯗꯨ ꯃꯕꯨꯛꯅꯤꯡꯗ ꯃꯇꯣꯝꯇ ꯐꯥꯊꯖꯩ꯫ "ꯑꯅꯟ, ꯐꯝꯈꯣ, ꯀꯣꯐꯤ ꯊꯛꯈꯤꯁꯤ꯫ ꯀꯣꯐꯤꯁꯨ ꯊꯛꯁꯤ, ꯏꯕꯥꯅꯤꯒꯤ ꯋꯥꯔꯤꯁꯨ ꯇꯥꯈꯣ꯫" "ꯄ꯭ꯔꯀꯥꯁ, what happened?" ꯈꯖꯤꯛꯇꯪ ꯁꯥꯎꯅꯤꯡꯕ ꯃꯥꯟꯅ ꯍꯥꯏꯔꯛꯄꯅꯤ꯫ ꯅꯪ ꯅꯁꯥꯅ ꯈꯪꯖꯗ꯭ꯔꯣ? ꯑꯍꯟꯈꯩꯒꯤ ꯃꯅꯥꯛꯇ ꯆꯠꯇꯕꯁꯨ ꯌꯥꯔꯣꯏ꯫ ꯌꯥꯔꯦ꯫ ꯉꯁꯥꯏꯁꯨ ꯑꯩꯅ ꯍꯥꯏꯗꯨꯅꯤ, ꯍꯧꯖꯤꯛꯁꯨ ꯍꯥꯏꯔꯤ꯫ ꯑꯩ ꯍꯧꯖꯤꯛꯀꯤ ꯑꯣꯏꯅ ꯂꯨꯍꯣꯡꯕ ꯄꯥꯝꯗ꯭ꯔꯤ꯫ ꯃꯇꯝ ꯈꯔ ꯂꯩꯈꯤꯁꯦ꯫ ꯃꯗꯨ ꯑꯩ ꯉꯝꯂꯣꯏ꯫ ꯅꯪꯅ ꯌꯩꯊꯣꯛꯂꯤꯕ ꯃꯇꯝꯁꯦ ꯀꯨꯏꯃꯟꯈ꯭ꯔꯦ, ꯃꯦꯂꯣ꯫ ꯃꯦꯝ, ꯑꯩ ꯃꯄꯥꯟꯗ ꯂꯩꯔꯝꯂꯒꯦ꯫ ꯑꯅꯟꯒꯤ ꯃꯇꯧꯗꯨ ꯎꯕꯗ ꯃꯦꯂꯣꯅ, "ꯍꯣꯏ ꯑꯅꯟ, ꯅꯪ ꯃꯄꯥꯟꯗ ꯉꯥꯛꯇ ꯉꯥꯏꯔꯝꯂꯣ꯫" "ꯀꯩꯒꯤꯅꯣ ꯅꯪꯅ ꯃꯥ ꯆꯠꯍꯟꯅꯤꯡꯉꯤꯁꯦ? ꯃꯥꯁꯨ ꯇꯥꯍꯟꯕ ꯌꯥꯗꯕ꯭ꯔꯣ ꯑꯁꯤ ꯂꯥꯏꯔꯕꯁꯦ?" "ꯄ꯭ꯔꯀꯥꯁ, ꯑꯅꯟ ꯇꯥꯈꯤꯅꯤꯌꯦ꯫ ꯅꯪꯒꯤ ꯋꯥꯗꯣ ꯈꯔ ꯍꯦꯟꯃꯟꯈ꯭ꯔꯦ꯫" ꯑꯅꯟꯗꯨ ꯃꯕꯥꯅꯤꯅ ꯉꯥꯡꯅꯔꯤꯕ ꯋꯥꯗꯨ ꯇꯥꯔꯤꯕꯅꯤ꯫ ꯑꯗꯨꯕꯨ ꯅꯨꯄꯤ ꯃꯥꯒꯤ ꯃꯑꯣꯡ ꯑꯗꯨꯗ ꯑꯅꯟꯗꯨ ꯁꯥꯎꯅꯤꯡꯕꯗꯤ ꯂꯥꯏꯔꯗꯅ ꯍꯦꯟꯅꯕꯨ ꯅꯨꯡꯁꯤ ꯊꯣꯛꯈ꯭ꯔꯦ꯫ ꯄ꯭ꯔꯀꯥꯁꯇꯤ ꯑꯅꯟꯅ ꯗꯔꯀꯥꯔ ꯑꯣꯏꯗꯦ ꯍꯥꯏꯅ ꯈꯟꯕ ꯃꯤꯁꯛ ꯑꯃꯒꯨꯝ ꯑꯣꯏꯅ ꯎꯈ꯭ꯔꯦ꯫ ꯄ꯭ꯔꯀꯥꯁꯅ, "ꯁꯤꯕꯨ 5 ꯁ꯭ꯇꯥꯔ ꯍꯣꯇꯦꯜꯂꯣ? ꯅꯠꯇ꯭ꯔꯒ ꯀꯩꯅꯣ? ꯃꯤꯅꯤꯠ 10 ꯍꯦꯜꯂꯦ ꯑꯩꯅ ꯉꯥꯏꯔꯛꯏꯁꯦ꯫" "ꯑꯁ, ꯀꯩꯗꯧꯔꯒꯦ? ꯉꯥꯛꯇꯪ ꯉꯥꯏꯕꯗ ꯅꯪꯅ ꯑꯁꯨꯛ ꯌꯥꯝꯅ ꯁꯪꯒꯠꯂꯤꯁꯤ ꯀꯩꯒꯤꯅꯣ? ꯐꯖꯅ ꯑꯗꯨꯝ ꯉꯥꯡꯅꯁꯦ꯫" "ꯑꯩꯁꯦ ꯃꯈꯣꯏꯒꯤ ꯁꯨꯃꯥꯏꯅꯒ ꯀꯨꯏꯅ ꯉꯥꯏꯔꯒ ꯂꯩꯒꯗꯕ ꯃꯤ ꯅꯠꯇꯦ꯫" ꯁꯣꯜꯂꯤꯉꯩ ꯆꯩꯔꯛ ꯑꯗꯨꯗ ꯀꯣꯐꯤ ꯑꯗꯨ ꯄꯨꯔꯛꯇꯨꯅ ꯇꯦꯕꯜ ꯑꯗꯨꯗ ꯊꯝꯃꯤ꯫ ꯄ꯭ꯔꯀꯥꯁꯅ, "ꯍꯦ, ꯅꯪ ꯅꯪꯒꯤ ꯊꯕꯛꯁꯦ ꯌꯥꯝꯅ ꯂꯨꯅ ꯈꯟꯕ ꯅꯠꯇ꯭ꯔꯥ? ꯑꯩꯈꯣꯏꯁꯤꯕꯨ ꯁꯨꯃꯥꯏꯅ ꯑꯗꯨꯝ ꯀꯨꯏꯅ ꯉꯥꯏꯍꯟꯒꯗ꯭ꯔꯣ?" ꯋꯦꯇꯔ ꯑꯗꯨꯅ, "I'm sorry, sir. ꯃꯇꯨꯡꯗ ꯑꯃꯨꯛ ꯍꯟꯅ ꯇꯧꯗꯅꯕ ꯍꯣꯠꯅꯖꯒꯦ꯫" ꯑꯅꯟꯅ, "ꯀꯣꯛꯀꯁꯦ ꯂꯣꯏ ꯆꯦꯛꯈꯥꯏꯔꯦꯍꯦ ꯑꯁꯤ ꯃꯤꯁꯦ꯫" ꯃꯦꯂꯣꯅ, "ꯄ꯭ꯔꯀꯥꯁ, ꯑꯩ ꯅꯪꯒꯤ ꯑꯋꯥꯕ ꯈꯪꯉꯤ꯫ ꯅꯪꯅ ꯉꯥꯡꯅꯤꯡꯕ, ꯍꯥꯏꯅꯤꯡꯕ ꯈꯨꯗꯤꯡꯃꯛ ꯑꯩꯉꯣꯟꯗ ꯍꯥꯏꯌꯨ꯫ ꯁꯨꯃꯥꯏꯅ ꯑꯩ ꯌꯥꯎꯅ ꯌꯥꯎꯅ ꯁꯤꯒꯨꯝꯕ ꯃꯑꯣꯡꯁꯦ ꯑꯩ ꯄꯥꯝꯗꯦ꯫" "ꯑꯣ, ꯅꯪꯅ ꯍꯥꯏꯅꯤꯡꯂꯤꯁꯦ ꯂꯨꯍꯣꯡꯕ ꯊꯨꯅ ꯍꯣꯡꯕ ꯄꯥꯝꯗ꯭ꯔꯦ, ꯁꯤ ꯅꯠꯇ꯭ꯔꯥ? ꯅꯨꯄꯤ ꯃꯌꯥꯝ ꯑꯃꯅ ꯑꯩꯒꯤ ꯋꯥꯏꯐ ꯑꯣꯏꯅꯤꯡꯕꯒꯤ ꯑꯩꯒꯤ ꯏꯇꯨꯡꯗ ꯀꯣꯏꯏꯟ ꯏꯟꯅꯔꯤ꯫ ꯑꯗꯨꯕꯨ ꯅꯪꯁꯦ ꯂꯛꯀꯤ ꯑꯣꯏꯔꯤꯕꯅꯤ꯫ ꯑꯩꯅ ꯄꯨꯝꯅꯃꯛꯇꯣ ꯇꯥꯏꯑꯣꯟꯅꯔꯝꯂꯒ ꯅꯪꯕꯨꯇꯪ ꯈꯟꯖꯈꯤꯕꯅꯤ꯫ ꯏꯕꯥꯅꯤ ꯂꯨꯍꯣꯡꯂꯁꯦ ꯍꯥꯏꯅꯗꯨꯅ ꯉꯁꯤ ꯐꯥꯎꯕ ꯂꯦꯡꯗꯅ ꯂꯩꯔꯤꯕꯅꯤ꯫" "ꯄ꯭ꯔꯀꯥꯁ, ꯑꯩ ꯄꯨꯝꯅꯃꯛꯇꯨ ꯈꯪꯉꯤ꯫ ꯏꯕꯥꯅꯤ ꯂꯨꯍꯣꯡꯗꯧꯔꯦ ꯈꯪꯗꯕ ꯃꯤ ꯑꯃꯠꯇ ꯂꯩꯇ꯭ꯔꯦ ꯍꯥꯏꯕ ꯅꯪ ꯈꯪꯂꯤꯕ ꯅꯠꯇ꯭ꯔꯥ? ꯅꯁꯥꯅ ꯒ꯭ꯌꯥꯟ ꯀꯩꯝꯇ ꯇꯥꯖꯗꯕ꯭ꯔꯥ?" ꯅꯨꯄꯤ ꯑꯗꯨꯅ ꯁꯥꯎꯔꯞ ꯇꯧꯅ ꯉꯥꯡꯂꯛꯄ ꯃꯇꯧ ꯑꯗꯨꯗ ꯄ꯭ꯔꯀꯥꯁꯇꯨ ꯐꯥꯊꯖꯔꯝꯃꯤ꯫ ꯇꯧꯅꯔꯤꯕ ꯃꯇꯧ ꯑꯗꯨ ꯑꯅꯟꯗꯨ ꯂꯣꯏꯅ ꯎꯔꯝꯃꯤ꯫ ꯄ꯭ꯔꯀꯥꯁꯅ, "ꯅꯪꯁꯦ ꯑꯩꯒꯤ ꯑꯣꯏꯗꯧꯔꯦ ꯈꯪꯅ ꯈꯪꯅ ꯑꯩꯅ ꯅꯪꯕꯨ ꯈꯝꯕꯟꯖꯈꯤꯕꯅꯤ꯫ ꯐꯔꯦꯁꯦ, ꯗꯗꯥ ꯂꯥꯟꯈ꯭ꯔꯦꯁꯦ꯫ ꯃꯇꯨꯡꯗ ꯑꯩ ꯑꯃꯨꯛ ꯍꯟꯅ ꯍꯥꯏꯔꯔꯣꯏꯒꯦ꯫ ꯀꯣꯐꯤꯗꯨ ꯄꯥꯏꯌꯨ꯫ ꯑꯅꯟꯁꯨ ꯉꯥꯏꯕ ꯋꯥꯔꯝꯃꯅꯤ, ꯀꯨꯏꯃꯟꯈ꯭ꯔꯦ꯫" ꯑꯁꯨꯝꯅ ꯃꯦꯂꯣꯁꯨ ꯇꯞꯊꯈ꯭ꯔꯦ꯫ "ꯃꯦꯂꯣ, ꯀꯣꯐꯤꯁꯨ ꯊꯛꯄ ꯂꯣꯏꯔꯕꯅꯤꯅ ꯑꯩ ꯏꯃꯥꯟꯅꯕꯒ ꯊꯕꯛ ꯈꯔ ꯆꯠꯇꯧꯕ ꯂꯩ꯫ ꯑꯗꯨ ꯑꯣꯏꯅ ꯆꯠꯂꯨꯔꯒꯦ꯫ ꯊꯤꯀꯥꯒꯤ ꯃꯇꯥꯡꯗ ꯋꯥꯔꯤ ꯁꯥꯒꯗꯕꯅꯤ꯫ ꯅꯪ ꯑꯁꯣꯝꯗ ꯑꯅꯟꯒ ꯍꯥꯏꯗꯃꯤꯟꯅꯈ꯭ꯔꯣ꯫ ꯑꯍꯟꯈꯩꯁꯨ ꯉꯥꯏꯔꯒ ꯂꯩꯔꯝꯃꯅꯤ꯫" "ꯍꯣꯏ, ꯒꯥꯔꯤꯗꯣ ꯐꯖꯅ ꯊꯧꯔꯒ ꯆꯠꯂꯣ꯫" "ꯍꯣꯏ, ꯑꯩ ꯊꯣꯛꯂꯛꯈꯤꯒꯦ꯫" ꯃꯦꯂꯣꯗꯨ ꯁꯣꯔ ꯑꯃꯨꯛꯇꯪ ꯁꯥꯡꯅ ꯍꯣꯟꯇꯣꯛꯏ꯫ ꯃꯥꯅ ꯑꯣꯟꯊꯣꯔꯛꯄꯗ ꯑꯅꯟꯗꯨ ꯂꯝꯕꯤꯗ ꯂꯥꯛꯄ ꯑꯍꯟ ꯑꯃ ꯒꯥꯔꯤ ꯆꯤꯟꯕꯅ ꯂꯝꯕꯤ ꯂꯥꯟꯕ ꯉꯝꯗꯕ ꯑꯗꯨ ꯃꯥꯅ ꯃꯇꯦꯡ ꯄꯥꯡꯗꯨꯅ ꯂꯩꯔꯝꯃꯤ꯫ ꯃꯇꯧ ꯑꯗꯨ ꯎꯕꯗ ꯀꯌꯥꯗ ꯈꯦꯠꯅꯈ꯭ꯔꯕ꯫ ꯑꯁ, ꯀꯩꯅꯣ ꯑꯩꯅ ꯉꯁꯤ ꯈꯜꯂꯤꯁꯤꯕꯣ? ꯃꯥꯕꯨ ꯅꯨꯡꯁꯤꯕꯒꯤ ꯊꯃꯣꯏꯗ ꯏꯍꯨꯜ ꯑꯃ ꯐꯥꯎꯔꯛꯏꯁꯤꯅ ꯀꯩꯒꯤ? ꯅꯠꯇꯦ, ꯅꯠꯇꯦ꯫ ꯑꯦꯍꯦ ꯊꯃꯣꯏ, ꯃꯗꯨ ꯌꯥꯗꯦꯀꯣ꯫ ꯑꯁꯨꯝꯅ ꯈꯟꯗꯨꯅ ꯊꯣꯛꯂꯛꯂꯦ꯫ ꯑꯅꯟ ꯃꯦꯂꯣꯅ ꯇꯣꯡꯅꯕꯅꯤ ꯍꯥꯏꯗꯨꯅ ꯒꯥꯔꯤ ꯑꯗꯨ ꯊꯣꯡ ꯍꯥꯡꯗꯣꯛꯄꯤꯔꯛꯂꯝꯃꯤ꯫ "ꯆꯠꯂꯁꯤꯔꯥ? ꯀꯥꯏꯗ ꯆꯠꯂꯨꯈꯤꯗꯣꯏꯅꯣ ꯑꯩꯈꯣꯏꯁꯦ?" "ꯑꯩ ꯀꯩꯝ ꯆꯠꯅꯤꯡꯗ꯭ꯔꯦ, ꯑꯅꯟ꯫ ꯑꯩꯕꯨ ꯑꯆꯤꯛꯄ, ꯏꯆꯤꯛ ꯆꯤꯛꯄ, ꯃꯥꯂꯪꯕꯅ ꯂꯤꯔꯤ ꯂꯤꯔꯤ ꯍꯨꯝꯕ ꯃꯐꯝ ꯑꯃꯗ ꯑꯩꯕꯨ ꯑꯃꯨꯛꯇ ꯄꯨꯕꯤꯌꯨ꯫ ꯋꯥꯈꯜꯁꯦ ꯁꯥꯟꯇꯤ ꯂꯩꯅ ꯑꯗꯨꯗ ꯑꯝꯇ ꯄꯣꯊꯥꯖꯒꯦ꯫" "ꯑꯦ, ꯑꯩ ꯂꯩꯁꯤꯗꯤ꯫ ꯍꯣꯏ, ꯑꯩ ꯄꯨꯒꯦ꯫ ꯃꯦꯝ ꯁꯥꯍꯦꯕꯅ ꯄꯥꯝꯖꯕ ꯃꯐꯝꯗꯨꯃꯛꯇꯗ ꯑꯩ ꯄꯨꯖꯒꯦ꯫" "ꯑꯗꯣ ꯑꯅꯟ, ꯅꯪꯅ ꯃꯦꯝ ꯁꯥꯍꯦꯕ ꯀꯧꯕꯗꯣ ꯑꯩ ꯇꯥꯕ ꯅꯨꯡꯉꯥꯏꯇꯦ꯫ ꯃꯦꯂꯣ ꯑꯗꯨꯝ ꯀꯧꯕꯤꯌꯨ꯫" "ꯍꯣꯏ, ꯅꯪꯒꯤ ꯑꯄꯥꯝꯕ ꯑꯩ ꯂꯣꯏꯅ ꯇꯧꯒꯅꯤ꯫ ꯑꯩꯅ ꯁꯨꯝ ꯅꯨꯡꯁꯤꯗꯅ ꯂꯛꯅꯕꯒꯤ ꯀꯧꯕꯅꯤ꯫" ꯍꯥꯏꯔꯛꯂꯤꯕ ꯅꯨꯄꯥ ꯃꯥꯒꯤ ꯋꯥꯍꯩꯗꯨ ꯇꯥꯕꯗ ꯃꯊꯃꯣꯏꯗꯨ ꯄꯦꯟꯖꯔꯗꯨꯅ ꯃꯥꯏꯊꯣꯡꯗ ꯃꯣꯃꯣꯟ ꯃꯤꯅꯣꯛ ꯇꯝꯖꯔꯝꯃꯤ꯫ ꯃꯕꯨꯛꯅꯤꯡꯗꯅ ꯑꯅꯟꯒꯤ ꯅꯨꯡꯁꯤꯕꯒꯤ ꯃꯃꯤꯁꯨ ꯇꯥꯕ ꯍꯧꯔꯛꯂꯝꯃꯤ꯫ ꯃꯦꯂꯣꯒꯤ ꯃꯃꯤꯠ ꯑꯅꯤꯗꯨ ꯑꯅꯟꯗ ꯌꯦꯡꯗꯨꯅ ꯃꯄꯨꯛꯅꯤꯡꯗ ꯑꯁꯨꯝꯅ ꯈꯜꯂꯤ, "ꯀꯌꯥꯗ ꯆꯝꯖꯈ꯭ꯔꯕ꯫ ꯌꯧꯔꯦ ꯃꯦꯂꯣ꯫ ꯉꯥꯏꯈꯣ, ꯀꯨꯝꯒꯤꯅꯣ꯫ ꯑꯩ ꯊꯣꯡꯗꯣ ꯍꯥꯡꯕꯤꯒꯦ, ꯑꯗꯨꯒ ꯀꯨꯝꯃꯣ꯫" ꯑꯅꯟꯒꯤ ꯃꯇꯧ ꯑꯗꯨ ꯎꯕꯗ ꯃꯣꯃꯣꯟ ꯅꯣꯛꯆꯩ꯫